ꯆꯤꯀꯣꯟꯗꯒꯤꯅꯤ꯫ ꯏꯃꯤꯡ ꯏꯁꯇꯦꯟ ꯀꯧꯏ꯫ ꯑꯩꯅ ꯐꯦꯁꯕꯨꯛꯇ ꯊꯦꯡꯅꯕꯗ ꯑꯩꯈꯣꯏꯒꯤ ꯅꯍꯥꯛꯀꯤ ꯏꯅꯥꯎꯄꯥ ꯃꯦꯘꯥ꯫ ꯃꯦꯘꯥꯅ ꯏꯅꯥꯎꯒꯤ ꯊꯦꯡꯅꯩ꯫ ꯃꯥꯒꯤ ꯃꯑꯣꯡꯗ ꯌꯦꯡꯕꯗ ꯑꯩꯅ ꯃꯁꯤ ꯆꯠꯅꯤꯡꯉꯦ꯫ ꯂꯥꯛꯄꯗ ꯃꯥꯒꯤ ꯃꯑꯣꯡꯁꯤꯗꯤ ꯑꯩꯅ ꯐꯣꯟꯗ ꯎꯗꯨꯅ ꯃꯈꯜ ꯑꯃꯅꯤ꯫ ꯁꯤ ꯂꯥꯛꯑꯗꯤ ꯃꯈꯜ ꯃꯈꯜ ꯇ꯭ꯔꯤꯠꯃꯦꯟ ꯀꯌꯥ ꯇꯧꯗꯅ ꯃꯥꯅ ꯍꯛꯆꯥꯡ ꯅꯨꯡꯉꯥꯏꯇꯕ, ꯈ꯭ꯋꯥꯡ ꯅꯥꯕ, ꯑꯗꯒꯤ ꯐꯩ ꯅꯥꯕ, ꯁꯤ ꯁꯣꯛꯄ ꯉꯝꯗꯕ ꯄꯨꯝꯅꯃꯛꯇꯨ ꯍꯧꯖꯤꯛꯇꯤ ꯌꯥꯡꯉꯦ꯫ ꯑꯗꯨ ꯀꯅꯥꯒꯨꯝꯕ ꯃꯤ, ꯑꯩꯈꯣꯏ ꯃꯤꯑꯣꯏꯁꯤꯡꯅ ꯁꯤꯒꯨꯝꯕ ꯂꯥꯏꯅꯥꯁꯤ ꯂꯩꯔꯕꯗꯤ ꯏꯅꯥꯎꯁꯤꯃꯛꯇ ꯂꯥꯛꯄꯤꯌꯨ꯫ ꯑꯗꯨꯒ ꯃꯥ ꯇ꯭ꯔꯤꯠꯃꯦꯟ ꯂꯧꯕꯤꯌꯨ꯫ ꯀꯌꯥꯝ ꯊꯤꯅ ꯅꯨꯡꯉꯥꯏꯒꯗꯕ ꯌꯦꯡꯕꯤꯌꯨ꯫ ꯑꯗꯨꯒ ꯀꯀꯥꯁꯦ ꯑꯩꯈꯣꯏ ꯎꯆꯦꯛꯀꯣꯠꯇꯒꯤꯅꯦ꯫ ꯀꯀꯥꯒꯤ ꯃꯤꯡꯗꯣ ꯀꯔꯤꯕ? ꯖꯤꯇꯦꯟ꯫ ꯖꯤꯇꯦꯟ ꯀꯧꯕꯅꯦ꯫ ꯑꯗꯣ ꯀꯀꯥꯁꯤ BP ꯁ꯭ꯇ꯭ꯔꯣꯛꯅꯦ꯫ ꯉꯁꯤꯒ ꯅꯨꯃꯤꯠ 4ꯅꯤ ꯑꯣꯏꯔꯝꯒꯅꯤ ꯀꯀꯥ, ꯅꯠꯇ꯭ꯔꯥ? 4ꯅꯤ꯫ ꯃꯥꯁꯦ ꯅꯤꯡꯒꯥꯡ ꯐꯝꯕ ꯈꯣꯠꯄ ꯌꯥꯔꯛꯇꯕ, ꯑꯗꯨꯗꯒꯤ ꯃꯌꯥꯝ ꯑꯃ ꯑꯩꯈꯣꯏꯒꯤ ꯃꯁꯟꯒ ꯁꯤꯡꯂꯤꯒꯁꯦ ꯐꯥꯖꯤꯟꯅꯔꯛꯄ꯫ ꯐꯥꯖꯤꯟꯅꯔꯛꯄꯁꯤꯗ ꯃꯥꯁꯤ ꯃꯈ꯭ꯋꯥꯡꯗ ꯅꯣꯟꯊꯕ ꯈꯣꯠꯊꯕ ꯅꯨꯡꯉꯥꯏꯔꯛꯇꯕ ꯍꯥꯏꯇꯥꯔꯦ, ꯆꯠꯄ ꯈꯣꯠꯄ꯫ ꯑꯗꯣ ꯉꯁꯤꯒꯤ ꯅꯨꯃꯤꯠ 4ꯅꯤꯁꯤꯗ ꯑꯩꯅ ꯑꯍꯥꯟꯕ ꯂꯥꯛꯄꯗ ꯀꯀꯥꯁꯦ ꯑꯗꯨꯝ ꯌꯥꯝ ꯊꯨꯅ ꯐꯅꯤꯁꯦ ꯑꯩ ꯈꯪꯉꯦꯕ꯫ ꯑꯩꯈꯣꯏꯒꯤ BP stroke ꯑꯣꯏꯔꯁꯨꯀꯣ, ꯑꯩꯅ ꯑꯗꯨꯝ ꯇꯦꯁ ꯇꯧꯕ ꯃꯇꯝꯗ ꯑꯍꯥꯟꯕꯁꯤ ꯑꯗꯨꯝ ꯈꯪꯉꯦꯕ꯫ ꯑꯗꯨꯗ ꯑꯩꯅ ꯍꯥꯏꯗꯨꯅꯤ, "ꯀꯀꯥ, ꯅꯪ ꯅꯨꯃꯤꯠ 4ꯅꯤ ꯅꯠꯇ꯭ꯔꯒ ꯑꯩꯈꯣꯏ 5ꯅꯤꯗꯤ ꯆꯪꯅꯤ" ꯍꯥꯏꯕꯁꯦ ꯑꯩꯅ ꯈꯪꯉꯦꯕ꯫ ꯉꯁꯤ ꯀꯀꯥꯒꯤ ꯈ꯭ꯋꯥꯡ ꯅꯨꯡ ꯅꯨꯡꯉꯥꯏꯇꯕ ꯈꯣꯠꯇꯕꯗꯣ ꯉꯁꯤꯗꯤ ꯄꯨꯔꯥ ꯁꯛꯁꯦꯁ ꯑꯣꯏꯔꯕꯅꯦ, ꯑꯩꯅ ꯁꯥꯖꯦꯜ ꯑꯃ ꯇꯧꯕꯗꯒꯤ꯫ ꯑꯗꯣ ꯀꯀꯥ ꯅꯨꯡꯉꯥꯏꯔꯕ ꯉꯁꯤꯗꯤ? ꯈ꯭ꯋꯥꯡꯁꯤ ꯅꯨꯡꯉꯥꯏꯔꯕ ꯌꯥꯝꯅ? ꯅꯨꯡꯉꯥꯏꯔꯦ꯫ ꯑꯗꯨꯗꯒꯤ ꯃꯥ ꯅꯤꯡꯒꯥꯡ ꯐꯝꯕ ꯌꯥꯗꯕ, ꯑꯁꯨꯃꯥꯏꯅ ꯈꯣꯡꯒꯥꯏ ꯐꯝ ꯌꯥꯗꯕꯗꯨ ꯃꯥ ꯍꯧꯖꯤꯛꯇꯤ ꯐꯖꯅ ꯌꯥꯔꯕꯅꯦ ꯃꯌꯥꯝ꯫ ꯑꯗꯨꯅ ꯑꯩ ꯀꯀꯥꯗ, ꯅꯅꯥꯎꯄꯥ ꯅꯪꯅ ꯑꯩꯈꯣꯏꯒꯤ ꯈꯣꯡ ꯈꯨꯠꯅ ꯁꯣꯛꯈꯤꯕꯗꯣ, ꯃꯇꯝ ꯈꯨꯗꯤꯡꯃꯛꯇ ꯃꯤꯉꯣꯟꯗꯒꯤ ꯃꯤꯊꯣꯏ ꯃꯤꯍꯦꯟ ꯑꯣꯏꯖꯕꯤꯀꯣ ꯀꯀꯥ꯫ ꯇꯧꯔꯣ, ꯇꯧꯔꯣ꯫ ꯃꯌꯥꯝ ꯁꯦꯕꯥ ꯇꯧꯕ ꯑꯣꯏꯖꯒꯦ, ꯇꯧꯔꯣ꯫ ꯑꯗꯨꯝ ꯁꯥꯡ ꯌꯥꯔꯦ, ꯌꯥꯔꯦ꯫ ꯀꯀꯥ, ꯁꯤ ꯀꯤꯟ ꯑꯝꯇ ꯊꯤꯟꯅꯁꯤ꯫ ꯑꯩ ꯀꯤꯟ ꯊꯤꯟꯅꯕ ꯌꯥꯝ ꯄꯥꯝꯃꯦ꯫ ꯌꯥꯔꯦꯀꯣ ꯃꯌꯥꯝ? ꯌꯥꯔꯦ꯫ ꯑꯣꯀꯦ꯫